ꯁ꯭ꯇꯦꯠ ꯑꯁꯤꯗ ꯄꯥꯡꯊꯣꯛꯂꯤꯕ ꯁꯉꯥꯏ ꯐꯦꯁꯇꯤꯚꯦꯜꯒ ꯃꯔꯤ ꯂꯩꯅꯅ ꯃꯅꯤꯄꯨꯔ ꯁꯨꯃꯥꯡ ꯂꯤꯂꯥ ꯀꯥꯎꯟꯁꯤꯜꯅ ꯁꯤꯟꯗꯨꯅ ꯏꯟꯇꯔꯅꯦꯁꯅꯦꯜ ꯁꯉꯥꯏ ꯁꯨꯃꯥꯡ ꯂꯤꯂꯥ ꯐꯦꯁꯇꯤꯚꯦꯜ ꯏꯪ 2022 ꯉꯁꯤꯗꯒꯤ ꯍꯧꯗꯣꯛꯈ꯭ꯔꯦ꯫ ꯊꯧꯔꯝ ꯑꯗꯨꯗ ꯃꯅꯤꯄꯨꯔꯒꯤ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ chief guest, Manipur university of ꯀꯜꯆꯔꯒꯤ ꯚꯥꯏꯁ ꯆꯥꯟꯁꯦꯂꯔ ꯄ꯭ꯔꯣꯐꯦꯁꯔ P ꯒꯨꯅꯤꯟꯗ꯭ꯔꯣ, ꯃꯅꯤꯄꯨꯔ ꯁ꯭ꯇꯦꯠ ꯀꯣꯑꯣꯄꯔꯦꯇꯤꯚ ꯌꯨꯅꯤꯌꯟꯒꯤ ꯆꯦꯌꯔꯃꯦꯟ L ꯇꯣꯝꯄꯤꯁꯛ ꯁꯤꯡꯅ ꯒꯦꯁ꯭ꯠ ꯑꯣꯐ ꯑꯣꯅꯔ ꯑꯃꯗꯤ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯄ꯭ꯔꯦꯁꯤꯗꯦꯟꯠ M ꯄꯨꯔꯅꯤꯃꯥꯁ꯭ꯔꯤ ꯂꯩꯃꯅ ꯊꯧꯔꯝꯒꯤ ꯄ꯭ꯔꯦꯁꯤꯗꯦꯟꯠ ꯑꯣꯏꯅ ꯁꯔꯨꯛ ꯌꯥꯈꯤꯕꯒ ꯂꯣꯏꯅꯅ ꯁꯨꯃꯥꯡ ꯂꯤꯂꯥꯒꯤ ꯂꯝꯗ ꯍꯩꯊꯣꯏ ꯁꯤꯡꯊꯣꯏꯔꯕ ꯇꯣꯉꯥꯟ ꯇꯣꯉꯥꯟꯕ ꯃꯤꯑꯣꯏꯁꯤꯡꯁꯨ ꯁꯔꯨꯛ ꯌꯥꯈꯤ꯫ ꯊꯧꯔꯝ ꯑꯗꯨꯒꯤ ꯃꯇꯥꯡꯗ ꯋꯥ ꯉꯥꯡꯂꯗꯨꯅ ꯔꯥꯖ꯭ꯌ ꯁꯚꯥꯒꯤ MP ꯁꯅꯥꯖꯥꯎꯕ ꯂꯩꯁꯦꯝꯕꯅ ꯍꯥꯏ, ꯍꯧꯖꯤꯛ ꯃꯤꯌꯥꯝꯅ ꯄꯥꯝꯅ ꯌꯦꯡꯅꯔꯤꯕ ꯁꯨꯃꯥꯡ ꯂꯤꯂꯥ ꯑꯁꯤ ꯑꯩꯈꯣꯏꯒꯤ ꯂꯟꯅꯤ꯫ ꯁꯨꯃꯥꯡ ꯂꯤꯂꯥ ꯂꯩꯔꯝꯕꯒꯤ ꯑꯩꯈꯣꯏꯅ ꯉꯛ ꯍꯥꯏꯒꯠꯇꯨꯅ ꯃꯥꯂꯦꯝꯒꯤ ꯃꯤꯌꯥꯝꯒꯤ ꯃꯥꯡꯗ ꯆꯥꯎꯊꯣꯛꯆꯕ ꯉꯝꯂꯤꯕꯅꯤ꯫ ꯉꯁꯤ ꯄꯥꯡꯊꯣꯛꯂꯤꯕ ꯁꯉꯥꯏ ꯐꯦꯁꯇꯤꯚꯦꯜ ꯑꯁꯤ ꯇꯣꯞ ꯇꯣꯞꯄꯅꯤ꯫ ꯆꯤꯐ ꯃꯤꯅꯤꯁꯇꯔꯒꯤ ꯒꯥꯏꯗꯦꯟꯁꯀꯤ ꯃꯈꯥꯗ ꯃꯅꯤꯄꯨꯔꯒꯤ ꯚꯦꯅ꯭ꯌꯨ 14ꯗ ꯁꯉꯥꯏ ꯐꯦꯁꯇꯤꯚꯦꯜ ꯄꯥꯡꯊꯣꯛꯂꯤ꯫ ꯃꯅꯤꯄꯨꯔ ꯑꯁꯤ ꯑꯥꯔꯠ ꯑꯦꯟ ꯀꯜꯆꯔꯒꯤ ꯃꯍꯥꯎ ꯇꯣꯉꯥꯟ ꯇꯣꯉꯥꯜꯂꯤ꯫ ꯂꯩꯃꯤꯟꯅꯔꯤꯕ ꯀꯥꯡꯂꯨꯞ ꯐꯨꯔꯨꯞꯁꯤꯡ ꯑꯃꯠꯇꯅꯤ ꯍꯥꯏꯕꯒꯤ ꯋꯥꯈꯜꯂꯣꯟꯗ ꯀꯨꯝꯍꯩ ꯑꯁꯤ ꯄꯥꯡꯊꯣꯛꯄꯅꯤ꯫ ꯁꯨꯃꯥꯡ ꯀꯨꯝꯍꯩꯒꯤꯁꯨ ꯁꯉꯥꯏ ꯐꯦꯁꯇꯤꯚꯦꯜꯒ ꯃꯔꯤ ꯂꯩꯅꯅ ꯄꯥꯡꯊꯣꯛꯄ ꯑꯁꯤ ꯇꯥꯟꯖꯥ ꯆꯥꯏ꯫ ꯆꯠꯊꯔꯤꯕ ꯁꯉꯥꯏ ꯐꯦꯁꯇꯤꯚꯦꯜ ꯑꯁꯤ ꯃꯄꯨꯡ ꯐꯥꯍꯟꯁꯤ, ꯑꯥꯔꯠ ꯑꯦꯟ ꯀꯜꯆꯔ ꯆꯥꯎꯈꯠꯍꯟꯁꯤ꯫ ꯃꯁꯤ ꯆꯥꯎꯈꯠꯍꯜꯂꯕ ꯃꯇꯝꯗ ꯂꯩꯕꯥꯛ ꯑꯁꯤ ꯆꯥꯎꯈꯠꯂꯛꯀꯅꯤ ꯍꯥꯏꯅꯁꯨ ꯃꯍꯥꯛꯅ ꯃꯈꯥ ꯇꯥꯈꯤ꯫ ꯊꯧꯔꯝ ꯑꯗꯨꯒꯤ ꯁꯔꯨꯛ ꯑꯃ ꯑꯣꯏꯅ ꯐꯦꯁꯇꯤꯚꯦꯜ ꯑꯁꯤꯒꯤ ꯄꯨꯊꯣꯛꯂꯤꯕ ꯁꯨꯚꯤꯅꯤꯔꯁꯨ ꯔꯤꯂꯤꯖ ꯇꯧꯈꯤ꯫ ꯑꯃꯔꯣꯝꯗ, ꯍꯟꯗꯛ ꯄꯥꯡꯊꯣꯛꯀꯗꯧꯔꯤꯕ ꯁꯉꯥꯏ ꯏꯟꯇꯔꯅꯦꯁꯅꯦꯜ ꯁꯨꯃꯥꯡ ꯂꯤꯂꯥ ꯐꯦꯁꯇꯤꯚꯦꯜ ꯏꯪ 2022 ꯑꯁꯤꯗ ꯄꯨꯟꯅ ꯅꯨꯄꯤ ꯂꯤꯂꯥ ꯑꯃꯗꯤ ꯅꯨꯄꯥ ꯂꯤꯂꯥ 15 ꯎꯠꯀꯗꯧꯔꯤ꯫ ꯃꯅꯤꯄꯨꯔꯁꯦ, ꯃꯅꯤꯄꯨꯔꯒꯤ ꯑꯩꯈꯣꯏꯒꯤ ꯍꯤꯡꯅꯅꯕ, ꯑꯩꯈꯣꯏꯁꯦ ꯃꯤꯃꯥꯟꯅꯕ ꯉꯝꯅꯕ, ꯆꯥꯎꯈꯠꯅꯕ ꯂꯝꯕꯤ ꯑꯍꯨꯝꯈꯛ, ꯑꯔꯥꯏꯕ ꯂꯝꯕꯤ ꯑꯍꯨꯝꯈꯛ ꯑꯩꯈꯣꯏꯗ ꯂꯩ꯫ ꯃꯗꯨꯗꯤ ꯀꯩꯅꯣ ꯍꯥꯏꯕ ꯃꯇꯝꯗ, ꯏꯍꯥꯟ ꯍꯥꯟꯕꯗ ꯑꯩꯈꯣꯏꯒꯤ ꯑꯥꯔꯠ ꯑꯦꯟ ꯀꯜꯆꯔꯁꯦ, ꯃꯁꯤ ꯆꯥꯎꯈꯠꯍꯟꯕ꯫ ꯑꯅꯤꯁꯨꯕꯗ ꯑꯩꯈꯣꯏ ꯒꯦꯝ ꯑꯦꯟ ꯁ꯭ꯄꯣꯔꯠꯁ, ꯃꯁꯤ ꯆꯥꯎꯈꯠꯍꯟꯕ꯫ ꯑꯗꯨ ꯑꯍꯨꯝꯁꯨꯕꯗꯅ ꯑꯩꯈꯣꯏꯒꯤ ꯇꯨꯔꯤꯖꯝ꯫ ꯑꯩꯈꯣꯏꯒꯤꯗꯤ ꯂꯥꯏꯅ, ꯏꯁꯣꯔꯅ, ꯅꯦꯆꯔꯅ ꯄꯤꯔꯒ ꯑꯩꯈꯣꯏꯒꯤ ꯍꯣꯠ ꯇꯨꯔꯤꯁꯀꯤ ꯑꯗꯨꯒꯨꯝꯕ ꯍꯣꯠ ꯁ꯭ꯄꯣꯠ ꯑꯃ ꯑꯣꯏꯖꯔꯕꯅꯤ꯫ ꯑꯗꯨꯅ ꯍꯥꯏꯔꯤꯕ ꯑꯍꯨꯝꯁꯤꯗ ꯑꯩꯈꯣꯏ ꯊ꯭ꯔꯁ ꯄꯤꯕ ꯃꯇꯝꯗ ꯃꯅꯤꯄꯨꯔꯗꯤ ꯏꯅꯥꯛ ꯈꯨꯟꯕ ꯁ꯭ꯇꯦꯠ ꯑꯃ, ꯑꯗꯨꯒ ꯏꯅꯥꯛ ꯈꯨꯟꯕ ꯂꯩꯕꯥꯛ ꯑꯃ ꯑꯣꯏꯕꯗꯨꯗꯤ ꯏꯔꯥꯏ ꯂꯥꯏꯅ ꯑꯣꯏꯒꯅꯤ꯫ ꯁꯤ ꯉꯔꯥꯡꯁꯨ ꯍꯥꯏꯖꯕꯅꯤ꯫ ꯑꯗꯣ ꯋꯥꯐꯝ ꯈꯔꯁꯤ ꯇꯦꯟꯇꯛꯅ ꯊꯝꯖꯔꯒ, ꯉꯁꯤꯗꯒꯤ ꯍꯧꯗꯣꯛꯀꯗꯧꯔꯤꯕ ꯑꯩꯈꯣꯏ ꯁꯉꯥꯏ ꯐꯦꯁꯇꯤꯚꯦꯜꯒ ꯃꯔꯤ ꯂꯩꯅꯅ ꯍꯧꯗꯣꯛꯀꯗꯧꯔꯤꯕ ꯏꯟꯇꯔꯅꯦꯁꯅꯦꯜ ꯁꯨꯃꯥꯡ ꯁꯨꯃꯥꯡ ꯂꯤꯂꯥ ꯐꯦꯁꯇꯤꯚꯦꯜ 2022 ꯑꯁꯦ ꯑꯩꯈꯣꯏꯒꯤ ꯍꯌꯦꯡ ꯂꯣꯏꯗ꯭ꯔꯤ ꯐꯥꯎꯕ ꯆꯠꯊꯕꯗ ꯑꯇꯦꯛ ꯑꯀꯥꯏ ꯑꯃꯠꯇ ꯌꯥꯎꯗꯅ ꯌꯥꯝꯅ ꯃꯄꯨꯡ ꯐꯥꯕ, ꯑꯗꯨꯒ ꯑꯩꯈꯣꯏꯅ ꯅꯤꯡꯖꯔꯤꯕ ꯄꯥꯟꯗꯝ ꯑꯗꯨ ꯌꯧꯕ ꯑꯗꯨꯒꯨꯝꯕ ꯑꯩꯈꯣꯏ ꯐꯦꯁꯇꯤꯚꯦꯜ ꯑꯃ ꯑꯣꯏꯔꯁꯅꯨ ꯍꯥꯏꯕ ꯋꯥꯐꯝꯁꯤ ꯊꯝꯖꯔꯒ ꯃꯌꯥꯝ ꯄꯨꯝꯅꯃꯛ ꯊꯥꯒꯠꯆꯔꯤ꯫ ꯃꯌꯥꯝ ꯄꯨꯝꯅꯃꯛ ꯈꯨꯔꯨꯝꯖꯔꯤ꯫